ꯈꯨꯔꯨꯝꯖꯔꯤ ꯃꯌꯥꯝ, ꯈꯨꯔꯨꯝꯖꯔꯤ ꯃꯌꯥꯝ꯫ ꯁꯤ ꯉꯁꯤꯗꯤ ꯑꯩ ꯕ꯭ꯔꯦꯗ ꯁꯦꯝꯒꯦ, ꯁꯦꯝꯕ ꯎꯠꯀꯦꯅ ꯈꯟꯖꯔꯤ꯫ ꯑꯗꯣ ꯑꯩꯅ ꯁꯤ ꯂꯧꯔꯤꯁꯤ ꯁꯪꯒꯣꯝꯅꯤ, ꯁꯟ ꯁꯪꯒꯣꯝꯅꯤ꯫ ꯁꯟ ꯁꯪꯒꯣꯝ ꯃꯍꯤ ꯀꯣ, ꯒꯤꯂꯥꯁ ꯑꯃ꯫ ꯑꯗꯣ ꯀꯅꯥꯒꯨꯝꯕꯅ ꯁꯟ ꯁꯪꯒꯣꯝꯁꯤ ꯂꯩꯇ꯭ꯔꯁꯨ ꯄꯥꯎꯗꯔ ꯃꯍꯤꯗꯣ ꯑꯗꯨ ꯆꯥꯃꯁ 2-3 ꯊꯥꯛꯑꯒ ꯏꯁꯤꯡ ꯑꯁꯥꯕꯗ ꯐꯖꯅ ꯊꯤꯠꯄꯤꯔꯒꯀꯣ, ꯂꯨꯝꯕꯨ ꯂꯨꯝꯕꯨ ꯁꯥꯔꯒ ꯁꯤ ꯂꯧꯕꯤꯒꯗꯕ ꯍꯥꯟꯅ꯫ ꯂꯧꯔꯕ ꯃꯇꯨꯡꯗ ꯑꯩꯈꯣꯏ ꯍꯥꯟꯅ, ꯂꯧꯔꯕ ꯃꯇꯨꯡꯗ ꯑꯩꯈꯣꯏ ꯁꯤꯗ ꯆꯥꯃꯁ 2, ꯁꯤ ꯆꯥꯃꯁ, ꯁꯤꯒꯨꯝꯕ ꯆꯥꯃꯁ 2ꯁꯤ ꯁꯨꯒꯔꯁꯦ ꯍꯥꯞꯄꯤꯒꯗꯕ꯫ ꯁꯨꯒꯔꯁꯦ ꯍꯥꯞꯄ ꯂꯣꯏꯔꯒ ꯐꯖꯅ ꯑꯩꯈꯣꯏꯅ ꯁꯤ ꯑꯣꯠꯄꯤꯒꯗꯕ ꯁꯨꯃꯥꯏꯅ꯫ ꯁꯪꯒꯣꯝꯁꯤ ꯑꯏꯪꯕ ꯅꯠꯇꯦꯀꯣ, ꯂꯨꯝꯕꯨ ꯂꯨꯝꯕꯨ, ꯋꯥꯝ ꯑꯣꯏꯕ, ꯍꯥꯏꯗꯤ ꯂꯨꯝꯕꯨ ꯂꯨꯝꯕꯨ ꯁꯥꯕꯗꯨꯅꯤ꯫ ꯁꯨꯃꯥꯏꯅ ꯑꯣꯠꯄꯤꯒꯗꯕ꯫ ꯑꯣꯠꯂꯕ ꯃꯇꯨꯡꯗ, ꯁꯨꯃꯥꯏꯅ ꯑꯣꯠꯂꯕ ꯃꯇꯨꯡꯗ, ꯑꯩꯈꯣꯏꯅ ꯍꯧꯖꯤꯛ ꯌꯥꯝ ꯃꯔꯨ ꯑꯣꯏꯕ ꯕ꯭ꯔꯦꯗꯇ ꯊꯥꯛꯇꯣꯏꯁꯤ ꯏꯟꯁꯇꯦꯟ ꯏꯁ ꯍꯥꯏꯗꯨꯅꯤ꯫ ꯁꯤ ꯌꯥꯎꯗ꯭ꯔꯗꯤ ꯐꯖꯅ ꯑꯩꯈꯣꯏꯒꯤ ꯕ꯭ꯔꯦꯗ ꯑꯣꯏꯕ ꯉꯝꯗꯦ꯫ ꯏꯅꯣꯅ ꯕꯦꯀꯤꯡ ꯄꯥꯎꯗꯔꯅ ꯁꯦꯝꯕꯅ ꯑꯩꯈꯣꯏꯒꯤ ꯕ꯭ꯔꯦꯗꯁꯦ ꯐꯖꯅ ꯑꯩꯈꯣꯏꯒꯤ ꯗꯨꯀꯥꯟꯒꯤ ꯕ꯭ꯔꯦꯗꯇꯣ ꯑꯗꯨꯃꯥꯏꯅ ꯑꯣꯏꯕ ꯉꯝꯗꯦꯕ꯫ ꯑꯗꯨꯅ ꯑꯩꯈꯣꯏ ꯁꯤꯃꯗꯤ ꯀꯝꯄꯜꯁꯔꯤꯁꯦ, ꯁꯦ꯫ ꯁꯤ ꯌꯤꯁ, ꯏꯟꯁꯇꯦꯟ ꯌꯤꯁꯅꯤ꯫ ꯃꯥꯏ ꯄꯦꯀꯦꯠꯇꯁꯨ ꯊꯣꯛꯄꯅꯤ, ꯃꯃꯤꯡ ꯉꯥꯏꯕ ꯄꯣꯠ ꯑꯇꯣꯞꯄꯗꯁꯨ ꯊꯣꯛꯄꯅꯤ꯫ ꯑꯩꯒꯤꯅ ꯁꯨꯃꯥꯏꯅ ꯁꯤꯁꯦ ꯂꯩꯖꯕꯅꯤ꯫ ꯑꯗꯨꯒ ꯂꯣꯛꯗꯥꯎꯟ ꯃꯅꯨꯡꯅꯤꯅ ꯑꯩꯈꯣꯏ ꯑꯉꯥꯡꯒꯤ ꯕ꯭ꯔꯦꯗ ꯆꯥꯕ ꯈꯣꯠꯄꯁꯦ ꯐꯪꯗꯕꯅꯤꯅ ꯏꯁꯥꯅ ꯑꯌꯥꯝꯕ ꯁꯥꯖꯔꯦ꯫ ꯁꯤꯒꯤꯁꯤꯅꯤꯀꯣ ꯏꯁ ꯍꯥꯏꯁꯦ, ꯏꯟꯁꯇꯦꯟ ꯏꯁ ꯀꯧꯕꯅꯤ꯫ ꯁꯤ ꯍꯥꯟꯅ ꯐꯥꯔꯃꯦꯟꯇꯦꯁꯟ ꯇꯧꯔꯒ ꯍꯥꯟꯅ ꯃꯥꯁꯦ ꯍꯥꯟꯅ ꯁꯦꯝꯗ꯭ꯔꯗꯤ ꯕ꯭ꯔꯦꯗꯁꯦ ꯐꯖꯅ ꯑꯣꯏ ꯉꯝꯗꯦꯕ꯫ ꯑꯗꯨꯅ ꯁꯤꯒꯤꯁꯦ ꯂꯧꯕꯤꯔꯅꯤ꯫ ꯁꯠ ꯁꯠ ꯀꯩꯅꯣ ꯇꯧꯕ ꯈꯪꯗꯦ꯫ ꯃꯃꯥꯏꯗ ꯐꯠ ꯐꯠ ꯑꯣꯟꯒꯗꯕꯅꯦ꯫ ꯁꯤ ꯂꯩꯇꯦ꯫ ꯁꯤꯒꯨꯝꯕ ꯆꯥꯃꯁꯁꯦ, ꯁꯤꯒꯨꯝꯕ ꯆꯥꯃꯁ 1, ꯆꯥꯃꯁ 2 ꯁꯤ ꯊꯥꯛꯑꯕ ꯃꯇꯨꯡꯗ, ꯆꯥꯃꯁ 2ꯁꯦ ꯊꯥꯛꯑꯕ ꯃꯇꯨꯡꯗ ꯑꯩꯈꯣꯏꯅ ꯁꯤ ꯐꯖꯅ ꯑꯃꯨꯛ ꯑꯣꯠꯄꯤꯔꯅꯤ꯫ ꯑꯣꯠꯂꯒ ꯁꯨꯃꯥꯏꯅ ꯍꯥꯏꯐꯦꯠ ꯁꯨꯃꯥꯏꯅ ꯑꯣꯠꯂꯒ ꯍꯥꯏꯐꯦꯠ ꯑꯣꯠꯂꯕ ꯃꯅꯨꯡꯗ ꯇꯨꯝꯍꯟꯈ꯭ꯔꯕ ꯃꯇꯨꯡꯁꯤꯗ ꯃꯥꯁꯦ ꯑꯩꯈꯣꯏꯅ ꯃꯈꯨꯝ ꯀꯣꯚꯔ ꯇꯧꯔꯒ 10 ꯃꯤꯅꯤꯠꯁꯀꯨꯝꯕ ꯑꯃ ꯊꯝꯃꯅꯤ, ꯍꯥꯏꯗꯤ ꯃꯤꯅꯤꯠ 10ꯃꯨꯛ꯫ ꯀꯩꯒꯤꯅꯣ ꯍꯥꯏꯗꯤ ꯁꯤ ꯃꯅꯨꯡꯁꯦ ꯐꯥꯔꯃꯦꯟꯇꯦꯁꯟ ꯇꯧꯅꯕ, ꯑꯩꯈꯣꯏꯒꯤ ꯃꯁꯥꯒꯤ ꯀꯩꯅꯣꯁꯦ ꯁꯦꯝꯃꯛꯅꯕ, ꯕ꯭ꯔꯦꯗ ꯁꯦꯝꯕꯒꯤ ꯐꯥꯔꯃꯦꯟꯇꯦꯁꯟꯗꯣ ꯄ꯭ꯔꯣꯁꯦꯁꯇꯣ ꯇꯧꯅꯕ꯫ ꯑꯩ ꯃꯈꯨꯝ ꯈꯨꯝꯖꯤꯟꯖꯔꯒꯦ꯫ ꯇꯧꯔꯒ ꯈꯨꯝꯖꯤꯟꯖꯔꯒꯦ꯫ 10 ꯃꯤꯅꯤꯠꯁ ꯊꯝꯒꯗꯕꯁꯦ ꯈꯨꯝꯖꯤꯜꯂꯒ꯫ ꯑꯗꯩ ꯑꯩꯈꯣꯏ ꯍꯧꯖꯤꯛ ꯌꯦꯡꯉꯁꯤ, ꯃꯤꯅꯤꯠ 10ꯃꯨꯛ ꯐꯥꯔꯦ꯫ ꯌꯦꯡꯕꯤꯌꯨ ꯇꯨ, ꯄꯨꯔꯥ ꯃꯁꯥꯁꯦ ꯐꯥꯔꯃꯦꯟꯇꯦꯁꯟ ꯇꯧꯕꯒꯤ ꯆꯥꯎꯊꯣꯛꯏꯁꯦ, ꯑꯩꯈꯣꯏ ꯆꯥꯎꯊꯣꯛꯏꯁꯦ꯫ ꯁꯤꯗꯅꯤ ꯕ꯭ꯔꯦꯗꯁꯦ ꯍꯥꯎꯗꯣꯏꯁꯦꯀꯣ꯫ ꯑꯗꯒꯤ ꯍꯧꯖꯤꯛ ꯑꯩꯈꯣꯏ ꯁꯤ ꯃꯊꯪꯗ ꯀꯩ ꯍꯥꯞꯀꯗꯒꯦꯗ, ꯑꯩꯈꯣꯏꯒꯤ ꯊꯨꯝ ꯈꯤꯇꯪ, ꯌꯥꯝ ꯅꯠꯇꯕꯀꯣ, ꯇꯦꯁꯀꯤ ꯑꯣꯏꯅ ꯊꯨꯝ ꯈꯤꯇꯪ ꯑꯃ ꯍꯥꯞꯄꯅꯤ꯫ ꯊꯨꯝ ꯈꯤꯇꯪ ꯍꯥꯞꯄ ꯂꯣꯏꯔꯒ ꯁꯤ ꯊꯥꯎꯁꯦ, ꯔꯤꯐꯥꯏꯟ ꯑꯣꯏꯜꯁꯦ, ꯔꯤꯐꯥꯏꯟ ꯑꯣꯏꯜꯁꯤ ꯆꯥꯃꯁꯁꯤ ꯑꯩ 1, ꯆꯥꯃꯁ 2, ꯆꯥꯃꯁ 3, ꯆꯥꯃꯁ 4, ꯆꯥꯃꯁ 5ꯁꯦ ꯍꯥꯞꯆꯔꯦ꯫ ꯍꯥꯞꯄ ꯂꯣꯏꯔꯀꯥꯟꯁꯤꯗ ꯁꯤ ꯑꯃꯨꯛ ꯑꯩꯈꯣꯏ ꯑꯃꯨꯛ ꯑꯣꯠꯂꯅꯤ꯫ ꯁꯤ ꯐꯖꯅ ꯁꯨꯃꯥꯏꯅ ꯑꯣꯠꯂꯕ, ꯁꯨꯃꯥꯏꯅ ꯃꯥꯒꯤ ꯃꯤꯛꯁꯁꯦ ꯐꯖꯅ ꯇꯧꯔꯕ ꯃꯇꯨꯡꯁꯤꯗ, ꯀꯅꯥꯒꯨꯝꯕꯅꯀꯣ ꯌꯦꯔꯨꯝ ꯌꯥꯎꯗꯅ ꯁꯦꯝꯕꯁꯨ ꯌꯥꯎꯏ, ꯌꯦꯔꯨꯝ ꯌꯥꯎꯔꯒ ꯁꯦꯝꯕꯁꯨ ꯌꯥꯎꯏ꯫ ꯀꯅꯥꯒꯨꯝꯕꯅ ꯌꯦꯔꯨꯝ ꯌꯥꯎꯗ꯭ꯔꯗꯤ ꯁꯤꯗ ꯑꯗꯨꯝ ꯑꯩꯈꯣꯏꯒꯤ ꯁꯣꯝꯒꯤ ꯃꯣꯏꯗꯥꯁꯦ ꯇꯣꯠꯂꯒ ꯇꯟ ꯇꯣꯠꯄ ꯑꯗꯨꯃꯥꯏꯅꯀꯣ, ꯑꯗꯨꯃꯥꯏꯅ ꯇꯣꯠꯂꯒ ꯑꯗꯨꯝ ꯑꯣꯏꯔꯅꯤ꯫ ꯑꯗꯣ ꯈꯔ ꯁꯣꯐ ꯑꯣꯏꯅ ꯍꯥꯎꯅ ꯆꯥꯒꯦ ꯍꯥꯏꯗꯤ ꯑꯩꯈꯣꯏ ꯌꯦꯔꯨꯝ ꯑꯃ ꯑꯩꯈꯣꯏ ꯊꯨꯒꯥꯏꯕꯤꯔꯒ ꯁꯨꯃꯥꯏꯅ ꯌꯦꯔꯨꯝꯗꯣ ꯐꯖꯅ ꯕꯤꯠ ꯇꯧꯔꯒꯀꯣ ꯁꯤ ꯍꯥꯞꯆꯤꯟꯕꯤꯕ, ꯑꯗꯨꯒ ꯁꯨꯃꯥꯏꯅ ꯁꯤ ꯍꯥꯞꯄ ꯂꯣꯏꯔꯒ ꯑꯃꯨꯛ ꯃꯥꯁꯤ ꯐꯖꯅ ꯑꯃꯨꯛ ꯑꯣꯠꯄꯤꯔꯅꯤ ꯁꯨꯃꯥꯏꯅ ꯇꯧꯔꯒ꯫ ꯑꯣꯠꯂꯕ ꯃꯇꯨꯡꯗ ꯁꯨꯃꯥꯏꯅ ꯇꯧꯔꯀꯥꯟꯗ ꯑꯩ ꯁꯤ ꯃꯣꯏꯗꯥꯁꯤ ꯀꯞ ꯑꯩꯅ ꯑꯍꯨꯝ ꯂꯧꯖꯔꯦ꯫ ꯁꯤ ꯀꯞꯁꯦ ꯑꯍꯨꯝꯁꯦ ꯁꯨꯃꯥꯏꯅ ꯈꯔ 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 ꯍꯥꯞꯄ ꯍꯥꯞꯄꯒ ꯇꯣꯠꯂꯅꯤ꯫ ꯍꯥꯏꯗꯤ ꯃꯣꯏꯗꯥ ꯀꯞꯁꯤ ꯑꯩꯈꯣꯏꯒꯤ ꯀꯞ, ꯑꯩꯈꯣꯏꯒꯤ ꯁꯤꯒꯤ ꯑꯩꯈꯣꯏ ꯂꯦꯕꯦꯜ ꯇꯧꯕꯁꯦ ꯁꯤꯗ 160ꯅꯦ ꯑꯩꯒꯤꯁꯦ, 160ꯅꯤ꯫ ꯃꯁꯤꯗꯩꯁꯤꯗ ꯂꯦꯕꯦꯜ ꯇꯧꯕꯁꯤꯗ ꯂꯧꯕꯤꯔꯒ ꯁꯤꯒꯨꯝꯕ ꯀꯞ ꯑꯣꯏꯔꯁꯨ ꯌꯥꯏ, ꯅꯠꯇ꯭ꯔꯒ ꯑꯩꯈꯣꯏꯒꯤ ꯆꯥ ꯊꯛꯄꯒꯤ ꯀꯞ ꯑꯣꯏꯔꯁꯨ, ꯑꯩꯈꯣꯏꯅ ꯏꯁꯥ ꯏꯁꯥꯒꯤ ꯆꯥꯅꯤꯡꯕ ꯆꯥꯡꯗꯨꯒꯤ ꯑꯟꯗꯥꯖꯇꯀꯣ ꯂꯧꯔꯅꯤ꯫ ꯑꯩꯗꯤ ꯁꯨꯝꯕ ꯀꯞ ꯑꯍꯨꯝ ꯂꯧꯖꯔꯦ꯫ ꯑꯗꯨꯒ ꯁꯤ ꯇꯞ ꯇꯞꯅ ꯑꯣꯠꯂꯒ ꯑꯩꯈꯣꯏꯒꯤ ꯇꯟ ꯇꯣꯠꯄꯒꯤ ꯑꯗꯨꯃꯥꯏꯅ ꯑꯗꯨꯝ ꯇꯣꯠꯂꯅꯤ ꯁꯤ ꯈꯨꯠꯅ꯫ ꯑꯗꯨꯒ ꯇꯟꯒꯤ ꯑꯗꯨꯃꯥꯏꯅ ꯆꯞ ꯃꯥꯟꯅꯅꯗꯤ ꯑꯣꯏꯔꯒ ꯁꯤꯅ ꯈꯤꯇꯪ ꯁꯣꯐ ꯑꯣꯏꯅ ꯇꯣꯠꯄ ꯃꯥꯒꯤ ꯗꯣꯁꯦ꯫ ꯑꯩꯁꯦ ꯍꯧꯖꯤꯛ ꯑꯩꯅ ꯇꯣꯠꯄꯗꯒꯤꯁꯦ ꯈꯔ ꯈꯔ ꯌꯥꯕ ꯍꯧꯔꯛꯑꯦ꯫ ꯁꯨꯃꯥꯏꯅ ꯇꯧꯔ ꯁꯨꯝ ꯇꯣꯠꯄꯤꯒꯗꯣꯏꯅꯤ꯫ 10 ꯃꯤꯅꯤꯠꯁꯃꯨꯛꯇꯤ ꯐꯖꯅ ꯇꯣꯠꯄꯤ ꯇꯥꯔꯦ꯫ ꯐꯖꯅ ꯃꯥꯒꯤ ꯑꯃ, ꯍꯥꯏꯗꯤ ꯃꯁꯥꯁꯦ ꯄꯨꯔꯥ ꯁꯣꯐ ꯑꯣꯏꯅꯕꯒꯤꯗꯃꯛꯇ꯫ ꯑꯗꯨ ꯀꯩꯒꯨꯝꯕ ꯐꯖꯅ ꯇꯣꯠꯍꯧꯗ꯭ꯔꯗꯤ ꯉꯁꯥꯏꯒꯤ ꯕ꯭ꯔꯦꯗꯁꯦ ꯁꯣꯐ ꯑꯣꯏꯗꯣꯏꯅꯦ꯫ ꯑꯗꯣ ꯁꯤ ꯗꯣꯁꯤꯅ, ꯗꯣꯁꯦ ꯄꯤꯖꯥ ꯁꯥꯔꯁꯨ ꯌꯥꯏ꯫ ꯁꯤ ꯄꯤꯖꯥ ꯗꯣꯅꯤ, ꯁꯦꯝ ꯄ꯭ꯔꯣꯁꯦꯁꯅꯤ ꯄꯤꯖꯥ ꯁꯥꯔꯁꯨ꯫ ꯃꯊꯪꯗ ꯑꯃꯨꯛ ꯄꯤꯖꯥ ꯁꯥꯕꯁꯨ ꯑꯩ ꯑꯗꯨꯝ ꯎꯠꯆꯔꯛꯀꯦ꯫ ꯁꯤꯁꯤ ꯗꯣꯁꯤ, ꯁꯤ ꯗꯣꯁꯤꯃꯛꯅꯤ ꯄꯤꯖꯥ ꯁꯥꯔꯤꯁꯤꯁꯨ꯫ ꯑꯗꯨꯒ ꯁꯨꯃꯥꯏꯅ ꯈꯔꯒ ꯁꯨꯝ ꯅꯞꯄꯛꯄ ꯈꯣꯠꯄ ꯌꯥꯎꯔꯛꯑꯗꯤ ꯁꯨꯃꯥꯏꯅ ꯊꯥꯎ ꯈꯔꯀꯣ ꯈꯨꯠꯇ ꯁꯨꯃꯥꯏꯅ ꯄꯥꯏꯕꯤꯔꯒ, ꯁꯨꯃꯥꯏꯅ ꯄꯥꯏꯕꯤꯔꯒ, ꯈꯨꯠꯇ ꯁꯨꯃꯥꯏꯅ ꯈꯔ ꯄꯥꯏꯕꯤꯔꯒ ꯃꯥꯒꯤ ꯁ꯭ꯇꯤꯀꯤꯁꯦ ꯈꯔ ꯂꯧꯊꯣꯛꯄ ꯁꯨꯃꯥꯏꯅ ꯁꯨꯝ ꯇꯧꯔꯒ 10 ꯃꯤꯅꯤꯠꯁꯇꯤ ꯐꯖꯅ ꯅꯣꯏꯕꯤ ꯇꯥꯔꯦ꯫ ꯅꯠꯇ꯭ꯔꯒ ꯃꯌꯥꯝꯒꯤ ꯑꯄꯥꯛꯄ ꯃꯐꯝꯒ ꯂꯩꯔꯗꯤ, ꯄ꯭ꯂꯦꯠꯐꯣꯝ ꯂꯩꯔꯗꯤ ꯑꯗꯨꯗ ꯄꯨꯊꯔꯒ ꯐꯖꯅ ꯅꯣꯏꯕꯤꯕ꯫ ꯑꯗꯨ ꯂꯣꯏꯔꯀꯥꯟꯗ 10 ꯃꯤꯅꯤꯠꯁ ꯄꯨꯔꯥ ꯐꯥꯔꯀꯥꯟꯗ ꯃꯥꯒꯤ ꯐꯣꯝ ꯑꯃ ꯂꯥꯛꯈꯤꯅꯤ꯫ ꯑꯗꯨꯀꯥꯟꯗ ꯑꯃꯨꯛ, ꯑꯗꯨꯐꯥꯎ ꯑꯩꯁꯨ ꯁꯨꯝ ꯅꯣꯏꯖꯈꯤꯒꯦ꯫ ꯁꯤꯅꯤ ꯁꯨꯝ ꯌꯥꯝ ꯐꯖꯅ ꯑꯣꯏꯁꯤꯜꯂꯛꯑꯦ꯫ ꯑꯩꯒꯤꯁꯦ ꯃꯣꯏꯗꯥꯅꯤꯀꯣ꯫ ꯃꯣꯏꯗꯥꯒꯤꯁꯤꯅ ꯃꯌꯥꯝꯅ ꯈꯪꯅꯕ ꯕ꯭ꯔꯦꯗ, ꯋꯥꯏꯠ ꯕ꯭ꯔꯦꯗꯇꯨꯅꯦ꯫ ꯑꯗꯣ ꯀꯩꯒꯨꯝꯕ ꯃꯣꯏꯗꯥ ꯕ꯭ꯔꯦꯗꯁꯤꯗꯤ ꯑꯍꯜ ꯂꯃꯟꯅ ꯆꯥꯕꯗ ꯕꯧ ꯐꯠꯇꯦ ꯍꯥꯏꯅꯤ, ꯋꯥꯏꯠ ꯕ꯭ꯔꯦꯗꯁꯦ꯫ ꯑꯗꯨꯅ ꯕ꯭ꯔꯥꯎꯟ ꯕ꯭ꯔꯦꯗ ꯆꯥꯒꯦ ꯍꯥꯏꯔꯒꯅꯀꯣ, ꯑꯇꯥꯗꯣ, ꯑꯇꯥ ꯑꯩꯈꯣꯏ ꯇꯟ ꯍꯧꯅꯕꯒꯤ ꯑꯇꯥꯗꯣ ꯑꯗꯨꯅ ꯇꯣꯠꯄꯤꯕ꯫ ꯁꯦꯝ ꯄ꯭ꯔꯣꯁꯦꯁ ꯁꯨꯃꯥꯏꯅ ꯇꯧꯔꯒ ꯑꯗꯨꯝ ꯆꯞ ꯃꯥꯟꯅꯩ꯫ ꯑꯗꯨꯅꯗꯤ ꯍꯛꯆꯥꯡ ꯐꯕꯗꯤ ꯑꯗꯨꯅ ꯍꯦꯟꯕ꯫ ꯍꯥꯎꯕꯗ ꯈꯤꯇꯪ ꯃꯥꯒꯤ ꯇꯦꯁꯇꯣ ꯁꯤꯅ ꯍꯦꯟꯕꯨꯗꯤ ꯍꯦꯟꯕ ꯑꯉꯥꯡꯗꯕꯨꯗꯤ꯫ ꯑꯗꯨꯒ ꯑꯍꯟꯒꯤꯗꯤ ꯕ꯭ꯔꯥꯎꯟ ꯕ꯭ꯔꯦꯗꯇꯣ, ꯕ꯭ꯔꯥꯎꯟ ꯕ꯭ꯔꯦꯗꯇꯣ ꯌꯥꯝ ꯐꯩ꯫ ꯑꯗꯣ ꯕ꯭ꯔꯥꯎꯟ ꯕ꯭ꯔꯦꯗ ꯍꯧꯒꯦ ꯍꯥꯏꯔꯒꯅ ꯑꯩꯅ ꯉꯁꯤ ꯃꯣꯏꯗꯥ ꯁꯤꯖꯤꯟꯅꯖꯩ꯫ ꯃꯌꯥꯝꯅ ꯑꯩꯈꯣꯏꯒꯤ ꯑꯇꯥꯗꯣ ꯑꯣꯏꯅ ꯁꯤꯖꯤꯟꯅꯕꯤꯌꯨ꯫ ꯂꯣꯏꯁꯤꯜꯂꯛꯑꯦ꯫ ꯃꯌꯥꯝꯅ ꯈꯪꯕꯤꯒꯗꯕ ꯍꯥꯏꯗꯤ ꯕ꯭ꯔꯦꯗ ꯇꯣꯠꯂꯝꯗꯥꯏꯗ ꯃꯌꯥꯝ ꯍꯦꯟꯅ ꯈꯪꯕꯤꯒꯅꯤ, ꯈꯨꯠꯁꯥ ꯁꯦꯡꯅ ꯍꯥꯝꯗꯣꯛꯄꯤꯔ ꯂꯣꯏꯔꯦ꯫ ꯐꯖꯅ ꯁꯨꯃꯥꯏꯅ ꯃꯦꯆꯤꯟꯅ, ꯑꯩꯈꯣꯏꯗꯤ ꯃꯦꯆꯤꯟꯅ ꯇꯣꯠꯄ ꯅꯠꯇꯕꯅꯤꯅ ꯈꯨꯠꯅ ꯇꯣꯠꯄꯅꯤꯅꯀꯣ꯫ ꯑꯗꯣ ꯁꯨꯃꯥꯏꯅ ꯔꯥꯎꯟ ꯁꯨꯃꯥꯏꯅ ꯁꯨꯝ ꯁꯦꯝꯕꯤꯕ, ꯁꯨꯃꯥꯏꯅ ꯁꯨꯝ꯫ ꯔꯥꯎꯟ ꯁꯨꯃꯥꯏꯅ ꯁꯦꯝꯕꯤꯕꯀꯣ꯫ ꯑꯗꯨꯒ ꯂꯣꯏꯔꯦ, ꯁꯤ ꯄꯨꯔꯥ ꯑꯩꯒꯤꯁꯦ ꯂꯣꯏꯔꯦꯕ꯫ ꯑꯗꯣ ꯑꯩ ꯍꯥꯟꯅ ꯇꯣꯠꯄ ꯃꯐꯝꯁꯤꯗ ꯑꯗꯨꯝ ꯊꯝꯗꯣꯏꯅꯦ꯫ ꯊꯝꯕꯁꯤ ꯀꯃꯥꯏꯅ ꯇꯧꯒꯦꯗ, ꯃꯈꯥꯗ ꯊꯥꯎ ꯈꯔ ꯇꯩꯕꯤꯔꯅꯤ ꯃꯥꯒꯤ ꯃꯐꯝꯁꯤꯗ, ꯑꯗꯨꯒ ꯁꯨꯃꯥꯏꯅ ꯊꯝꯃꯅꯤ꯫ ꯊꯝꯕ ꯂꯣꯏꯔꯀꯥꯟꯗꯀꯣ, ꯁꯤ ꯃꯊꯛꯇ ꯊꯥꯎ ꯈꯔ ꯁꯨꯃꯥꯏꯅ ꯇꯩꯕꯤꯕ꯫ ꯊꯥꯎ ꯈꯔ ꯇꯩꯕ ꯁꯨꯃꯥꯏꯅ ꯃꯥꯏꯀꯩ ꯁꯨꯅ ꯇꯩꯕꯤꯕ, ꯁꯨꯃꯥꯏꯅ, ꯁꯨꯃꯥꯏꯅ, ꯁꯨꯃꯥꯏꯅ꯫ ꯇꯩꯕ ꯂꯣꯏꯔꯀꯥꯟꯗ ꯁꯤꯁꯦ ꯃꯈꯨꯝ ꯈꯨꯝꯖꯤꯟꯕꯤꯒꯗꯕ꯫ ꯃꯈꯨꯝꯗꯣ ꯑꯩꯈꯣꯏꯒꯤ ꯄ꯭ꯂꯦꯠ ꯁꯨꯃꯥꯏꯅ ꯑꯆꯧꯕ ꯑꯃꯅ ꯈꯨꯝꯒꯦꯔꯥ, ꯀꯣꯝꯄꯥꯛꯅ ꯈꯨꯝꯒꯦꯔꯥ, ꯅꯠꯇ꯭ꯔꯒ ꯇꯥꯋꯦꯜ ꯑꯐꯕ, ꯀꯤꯆꯟ ꯇꯥꯋꯦꯜ ꯁꯨꯗꯣꯛꯄ ꯑꯐꯕꯅ ꯑꯩꯈꯣꯏꯒꯤ ꯈꯔ ꯆꯣꯠꯍꯟꯕ ꯑꯃꯅ ꯈꯨꯝꯃꯒ ꯄꯨꯡ 2 ꯈꯤꯇꯪ ꯋꯥꯔꯝ ꯑꯣꯏꯕ ꯃꯐꯝꯗ, ꯈꯔ ꯁꯥꯕ ꯃꯐꯝꯗ, ꯍꯥꯏꯗꯤ ꯒ꯭ꯌꯥꯁ ꯃꯊꯛꯀꯨꯝꯕ, ꯃꯥꯏꯀ꯭ꯔꯣꯋꯦꯕ ꯂꯩꯔꯒꯅ ꯃꯥꯏꯀ꯭ꯔꯣꯋꯦꯕ ꯃꯅꯨꯡꯒꯨꯝꯕꯗ ꯊꯝꯕꯤꯒꯗꯕ꯫ ꯑꯗꯨ ꯂꯣꯏꯔꯒ ꯃꯥꯏ ꯃꯁꯥꯁꯦ ꯁꯤ ꯑꯣꯏꯔꯤ ꯁꯥꯏꯖꯁꯤꯗꯒꯤ ꯗꯕꯜ ꯁꯥꯏꯖ ꯑꯣꯏꯔꯛꯀꯅꯦꯕ꯫ ꯄꯨꯡ 2, ꯌꯥꯝꯗ꯭ꯔꯕꯗ ꯄꯨꯡ 2ꯗꯤ ꯊꯝꯒꯗꯕꯅꯤ꯫ 3ꯒꯨꯝꯕ ꯊꯝꯃꯁꯨ ꯌꯥꯏ꯫ ꯑꯗꯨ ꯂꯣꯏꯔꯒ ꯑꯃꯨꯛ ꯃꯥꯏ ꯁꯦꯞꯇꯣ ꯑꯃꯨꯛ ꯁꯦꯝꯃꯛꯀꯗꯣꯏꯅꯦꯕ꯫ ꯑꯗꯨꯃꯥꯏꯅ ꯇꯧꯗꯅ ꯍꯧꯖꯤꯛ ꯑꯩ ꯁꯤꯁꯦ ꯃꯈꯨꯝ ꯑꯃ ꯈꯨꯝꯖꯤꯟꯖꯔꯅꯤ꯫ ꯑꯗꯨꯒ ꯑꯩ ꯍꯧꯖꯤꯛ ꯃꯈꯨꯝ ꯈꯨꯝꯖꯤꯟꯖꯔꯅꯤ꯫ ꯑꯗꯨꯒ ꯍꯧꯖꯤꯛ ꯄꯨꯡ 2ꯒꯤ ꯑꯣꯏꯅ ꯁꯦꯠ ꯇꯧꯅꯕ ꯊꯝꯖꯔꯅꯤ꯫ ꯑꯩ ꯍꯧꯖꯤꯛ ꯈꯨꯝꯖꯤꯟꯖꯒꯦ꯫ ꯑꯩꯗꯤ ꯁꯤꯒꯤ ꯁ꯭ꯇꯤꯜꯁꯤꯅ ꯍꯦꯛꯇ ꯈꯨꯝꯖꯤꯜꯂꯒꯦ꯫ ꯄꯨꯡ 2 ꯐꯥꯔꯦ꯫ ꯍꯧꯖꯤꯛ ꯌꯦꯡꯉꯁꯤ꯫ ꯋꯥꯎ, ꯌꯦꯡꯉꯨ꯫ ꯉꯁꯥꯏꯒꯤ ꯑꯩꯅ ꯇꯧꯈꯤꯕꯗꯨꯗꯒꯤ ꯗꯕꯜ ꯗꯕꯜ ꯁꯥꯏꯖ ꯑꯣꯏꯕꯅꯤ꯫ ꯌꯦꯡꯉꯨ, ꯃꯌꯥꯝ ꯌꯦꯡꯕꯤꯌꯨ, ꯌꯦꯡꯕꯤꯌꯨ꯫ ꯀꯌꯥꯝꯅ ꯆꯥꯎꯈꯠꯂꯤꯅꯣ ꯌꯦꯡꯉꯣ꯫ ꯁꯤ ꯅꯨꯡꯁꯤꯠ ꯉꯥꯛꯇꯅꯦ ꯁꯤ ꯃꯅꯨꯡꯗ꯫ ꯅꯨꯡꯁꯤꯠꯁꯦ ꯁꯨꯃꯥꯏꯅ ꯆꯠꯍꯟꯕ ꯇꯨ꯫ ꯁꯨꯃꯥꯏꯅ ꯅꯨꯡꯁꯤꯠꯁꯦ ꯁꯨꯃꯥꯏꯅ ꯅꯨꯡꯁꯤꯠ ꯉꯥꯛꯇꯅꯤ ꯆꯠꯈ꯭ꯔꯦ ꯇꯨ ꯅꯨꯡꯁꯤꯠꯁꯦ ꯍꯥꯟꯅ꯫ ꯑꯗꯨꯒ ꯁꯤ ꯃꯤꯅꯤꯠ 1-2 ꯑꯃꯨꯛ ꯇꯣꯠꯄꯤꯕ꯫ ꯍꯧꯖꯤꯛꯁꯦ ꯇꯣꯠꯄ ꯂꯣꯏꯔꯦ, ꯃꯤꯅꯤꯠ 1-2 ꯇꯣꯠꯂꯦ꯫ ꯇꯣꯠꯂꯀꯥꯟꯗ ꯑꯩꯈꯣꯏꯒꯤ ꯇꯟ ꯇꯛꯅꯕꯒꯤ ꯑꯩꯈꯣꯏꯒꯤ ꯐꯥꯟꯁꯤꯗꯀꯣ ꯈꯔ ꯃꯣꯏꯗꯥ ꯈꯔ ꯆꯥꯏꯊꯣꯛꯄꯤꯔꯕ ꯁꯨꯃꯥꯏꯅ꯫ ꯑꯗꯨꯒ ꯃꯥꯁꯦ ꯂꯧꯈꯠꯄꯤꯔꯕ꯫ ꯑꯗꯨꯒ ꯁꯤꯗꯩꯁꯤꯗ ꯁꯦꯝꯗꯣꯏꯅꯦ ꯉꯁꯥꯏꯒꯤ ꯕ꯭ꯔꯦꯗꯀꯤ ꯃꯑꯣꯡꯗꯣ꯫ ꯑꯗꯨꯒ ꯁꯨꯃꯥꯏꯅ ꯇꯧꯕꯤꯔꯅꯤ ꯁꯨꯃꯥꯏꯅ ꯀꯣ꯫ ꯑꯗꯨꯒ ꯁꯤ ꯇꯟ ꯇꯛꯅꯕꯁꯤꯅ ꯇꯟ ꯇꯛꯄꯗꯧꯅ ꯁꯨꯃꯥꯏꯅ꯫ ꯑꯗꯨꯒ ꯁꯣꯝ ꯁꯥꯏꯠꯇꯒꯤꯁꯨ ꯑꯃꯨꯛ ꯊꯨꯞꯆꯜꯂꯅꯤ, ꯍꯥꯏꯗꯤ ꯀꯩ, ꯅꯨꯡꯁꯤꯠ ꯆꯪꯗꯅꯕ ꯁꯦꯝꯗꯣꯏꯕ, ꯃꯥꯒꯤ ꯕ꯭ꯔꯦꯗꯀꯤ ꯁꯦꯞꯇꯣ ꯂꯥꯛꯅꯕ꯫ ꯁꯣꯝꯗꯩꯁꯨ ꯑꯃꯨꯛ ꯊꯨꯞꯆꯜꯂꯅꯤ, ꯁꯣꯝꯗꯩꯁꯨ ꯑꯃꯨꯛ ꯊꯨꯞꯆꯜꯂꯅꯤ, ꯑꯗꯨꯒ ꯁꯨꯃꯥꯏꯅ ꯊꯨꯞꯆꯜꯂꯅꯤ꯫ ꯁꯨꯃꯥꯏꯅ ꯊꯨꯞꯆꯟꯕꯁꯦ ꯂꯣꯏꯔꯀꯥꯟꯗ ꯑꯩꯈꯣꯏꯅ ꯑꯍꯣꯕꯁꯤꯡꯁꯦ ꯁꯨꯃꯥꯏꯅ ꯐꯖꯅ ꯍꯣꯗꯅꯕ꯫ ꯑꯩꯈꯣꯏ ꯁꯨꯃꯥꯏꯅ ꯇꯧꯔꯒ ꯕꯟ ꯁꯦꯝꯕꯁꯨ ꯑꯗꯨꯝ ꯌꯥꯏ꯫ ꯁꯨꯃꯥꯏꯅ ꯇꯧꯔꯒ ꯕꯟ ꯁꯦꯞ ꯇꯧꯔꯒ ꯕꯟ ꯑꯆꯧꯕ ꯁꯦꯝꯕꯁꯨ ꯌꯥꯏ꯫ ꯁꯤ ꯂꯣꯏꯔꯦ꯫ ꯂꯣꯏꯔꯕ ꯃꯇꯨꯡꯁꯤꯗ ꯑꯩꯈꯣꯏ ꯁꯤꯒꯨꯝꯕ ꯕ꯭ꯔꯦꯗ ꯃꯣꯜ ꯑꯃ ꯂꯧꯕꯤꯔꯅꯤ꯫ ꯕ꯭ꯔꯦꯗ ꯃꯣꯜ ꯂꯩꯇ꯭ꯔꯁꯨ ꯌꯨꯝꯗ ꯂꯩꯕ ꯑꯩꯈꯣꯏꯒꯤ ꯇꯤꯐꯤꯟ, ꯑꯩꯈꯣꯏꯒꯤ ꯁꯤꯜꯚꯔꯒꯤ ꯇꯤꯐꯤꯟ ꯀꯔꯤ ꯀꯔꯥ ꯂꯩꯇꯥꯏꯅꯦ, ꯑꯗꯨꯗ ꯑꯗꯨꯝ ꯁꯦꯝꯃꯁꯨ ꯌꯥꯏ꯫ ꯑꯗꯨꯒ ꯑꯩꯈꯣꯏ ꯕꯇꯔ ꯄꯦꯄꯔꯁꯦ ꯊꯥꯔꯁꯨ ꯌꯥꯏ, ꯊꯥꯗ꯭ꯔꯁꯨ ꯌꯥꯏ꯫ ꯕꯇꯔ ꯄꯦꯄꯔ ꯊꯥꯔꯣꯏ ꯍꯥꯏꯔꯒꯅ ꯁꯤꯗꯩꯁꯤꯗ ꯊꯥꯎꯁꯦ ꯐꯖꯅ ꯇꯩꯕꯤꯔꯒ, ꯃꯣꯏꯗꯥ ꯈꯔ ꯆꯥꯏꯁꯟꯕꯤꯔꯒ, ꯃꯣꯏꯗꯥꯗꯣ ꯂꯧꯊꯣꯛꯑꯒ ꯁꯤ ꯃꯊꯛꯇ ꯑꯗꯨꯝ ꯍꯥꯞꯆꯤꯟꯕꯤꯕ꯫ ꯑꯗ ꯑꯩꯒꯤꯗꯤ ꯕꯇꯔ ꯄꯦꯄꯔ ꯂꯩꯕꯗꯨ ꯕꯇꯔ ꯄꯦꯄꯔꯁꯦ ꯁꯤꯖꯤꯟꯅꯖꯔꯒꯦ꯫ ꯁꯨꯃꯥꯏꯅ ꯇꯩꯕꯤꯕꯗ ꯃꯊꯛꯁꯤꯗ ꯊꯥꯎꯁꯦ ꯃꯥꯏꯀꯩ ꯁꯨꯅ ꯇꯩꯒꯗꯕ, ꯄꯛꯇꯅꯕ ꯍꯣꯔꯦꯟ ꯁꯨꯃꯥꯏꯅ꯫ ꯕ꯭ꯔꯁ ꯂꯩꯇ꯭ꯔꯁꯨ ꯌꯥꯏꯀꯣ, ꯈꯨꯠꯅ ꯇꯩꯔꯁꯨ ꯑꯗꯨꯝ ꯌꯥꯏ, ꯍꯩꯕꯨ ꯍꯩꯔꯗꯤ꯫ ꯑꯗꯣ ꯁꯤꯗ ꯁꯤꯖꯤꯟꯅꯔꯤꯕ ꯄꯣꯠ ꯃꯌꯥꯝꯁꯦ ꯂꯣꯏ ꯐꯪꯕ ꯉꯥꯛꯇꯅꯤ, ꯒ꯭ꯔꯣꯁꯔꯤꯗ, ꯑꯣꯟꯂꯥꯏꯟꯗ꯫ ꯑꯩꯈꯣꯏꯁꯨ ꯁꯨꯝ ꯂꯩꯖꯔꯤꯅꯤ, ꯂꯣꯛꯗꯥꯎꯟ ꯇꯧꯕꯗꯒꯤ ꯆꯥꯅꯤꯡꯉꯥꯏ ꯊꯛꯅꯤꯡꯉꯥꯏꯗꯣ ꯐꯖꯅ ꯐꯪꯉꯛꯇꯕꯗꯒꯤ ꯁꯨꯝ ꯇꯧꯕꯅꯤ꯫ ꯑꯗꯨ ꯌꯥꯔꯦ, ꯁꯦ ꯁꯨꯃꯥꯏꯅ ꯇꯧꯔꯒ ꯃꯅꯨꯡ ꯅꯨꯡꯁꯤꯠ ꯆꯠꯇꯅꯕ ꯁꯦꯝꯃꯦ꯫ ꯑꯗꯨꯒ ꯁꯤꯒꯤ ꯃꯅꯨꯡꯁꯤꯗ ꯊꯥꯗꯕꯤꯔꯅꯤ꯫ ꯑꯗꯨꯒ ꯁꯨꯃꯥꯏꯅ ꯃꯥꯏ ꯁꯦꯞꯁꯦ ꯁꯨꯃꯥꯏꯅ, ꯁꯦ ꯁꯦꯞꯁꯦ ꯂꯥꯛꯅꯕ ꯁꯤ, ꯑꯩ ꯃꯣꯜꯁꯦ ꯌꯥꯝ ꯀꯟꯅ ꯆꯥꯎꯕ ꯃꯣꯜ ꯑꯣꯏꯗꯦ, ꯑꯗꯨꯅ ꯍꯧꯖꯤꯛꯇꯒꯤ ꯍꯦꯟꯅ ꯗꯕꯜ ꯑꯣꯏꯁꯜꯂꯛꯇꯣꯔꯦ꯫ ꯑꯗꯨꯒ ꯑꯩꯈꯣꯏ ꯁꯨꯃꯥꯏꯅ ꯅꯝꯃꯒ ꯊꯝꯕꯤꯔꯅꯤ꯫ ꯊꯝꯃꯕ ꯃꯇꯨꯡꯗ ꯃꯊꯛꯁꯤꯗ ꯑꯃꯨꯛ ꯊꯥꯎ ꯈꯤꯇꯪ ꯑꯃꯨꯛ ꯇꯩꯕꯤꯔꯅꯤ ꯁꯨꯃꯥꯏꯅ꯫ ꯊꯥꯎ ꯇꯩꯔꯕ ꯃꯇꯨꯡꯗ ꯃꯥꯏꯁꯤꯒꯤ ꯂꯩꯔꯤꯕ ꯁꯦꯞꯁꯦ ꯁꯨꯃꯥꯏꯅ ꯗꯕꯜ ꯑꯣꯏꯔꯛꯈꯤꯅꯦꯕ꯫ ꯗꯕꯜ ꯑꯣꯏꯔꯛꯄ ꯀꯥꯟꯗꯨꯗ, ꯍꯥꯏꯗꯤ ꯄꯨꯡ 1ꯃꯨꯛ ꯄꯨꯡꯈꯥꯏꯃꯨꯛ ꯂꯩꯔꯒ ꯗꯕꯜ ꯑꯣꯏꯔꯛꯄꯅꯦ꯫ ꯑꯗꯣ ꯍꯦꯛ ꯑꯣꯏꯔꯛꯑꯀꯥꯟꯗ ꯑꯩꯈꯣꯏꯅ ꯕꯦꯛ ꯇꯧꯗꯣꯏꯅꯤ꯫ ꯁꯤ ꯂꯣꯏꯔꯦ꯫ ꯑꯗꯣ ꯍꯧꯖꯤꯛ ꯑꯃꯨꯛ ꯁꯤ ꯃꯥꯁꯦ ꯑꯃꯨꯛ ꯈꯔ ꯋꯥꯔꯝ ꯑꯣꯏꯕ ꯖꯒꯥ, ꯈꯔ ꯁꯥꯕ ꯃꯐꯝꯗ, ꯃꯥꯏꯀ꯭ꯔꯣꯋꯦꯕ ꯑꯣꯏꯔꯁꯨ ꯌꯥꯏ, ꯒ꯭ꯌꯥꯁ ꯃꯊꯛ ꯑꯣꯏꯔꯁꯨ ꯌꯥꯏ, ꯑꯗꯣ ꯊꯝꯃꯅꯤ꯫ ꯁꯤ ꯃꯥꯏ ꯂꯩꯔꯤꯕ ꯂꯦꯕꯦꯜꯁꯤꯗꯒꯤ ꯗꯕꯜ ꯑꯣꯏꯔꯛꯀꯅꯤ꯫ ꯗꯕꯜ ꯑꯣꯏꯔꯀꯥꯟꯗ ꯑꯩꯈꯣꯏꯅ ꯕꯦꯛ ꯇꯧꯕꯒꯤ ꯄ꯭ꯔꯣꯁꯦꯁꯇꯣ ꯑꯃꯨꯛ ꯇꯧꯗꯣꯏꯅꯤ꯫ ꯑꯩꯒꯤꯗꯤ ꯃꯥꯏꯀ꯭ꯔꯣꯋꯦꯕ ꯃꯆꯥ ꯑꯃ ꯂꯩꯖꯩ꯫ ꯑꯗꯣ ꯃꯥꯏꯀ꯭ꯔꯣꯋꯦꯕꯁꯦ ꯑꯩꯅ 180 ꯗꯤꯒ꯭ꯔꯤꯗꯀꯣ ꯄ꯭ꯔꯤ ꯍꯤꯠ ꯇꯧꯖꯔꯦ 10 ꯃꯤꯅꯤꯠꯁꯀꯤ꯫ ꯑꯗꯨ ꯂꯣꯏ, ꯃꯥꯏꯀ꯭ꯔꯣꯋꯦꯕ ꯌꯥꯎꯗ꯭ꯔꯁꯨ ꯄ꯭ꯔꯦꯁꯔ ꯀꯨꯀꯔ ꯇꯧ ꯌꯥꯏ, ꯇꯋꯥ ꯇꯧ ꯌꯥꯏ꯫ ꯑꯗꯣ ꯄꯣꯠꯇꯨꯗꯤ ꯊꯥ ꯇꯥꯔꯦ꯫ ꯑꯗꯨꯒ ꯂꯩꯊꯔꯒ ꯄ꯭ꯔꯤ ꯍꯤꯠ ꯇꯧꯕꯩ ꯇꯥꯏꯞꯇ 10 ꯃꯤꯅꯤꯠꯁ ꯍꯥꯟꯅ ꯒ꯭ꯌꯥꯁꯇꯣ ꯁꯤꯝꯗ ꯇꯧꯔꯒ ꯁꯥꯍꯜꯂꯒ꯫ ꯑꯗꯣ ꯃꯥꯏꯀ꯭ꯔꯣꯋꯦꯕꯇꯗꯤ 15-20 ꯃꯤꯅꯤꯠ ꯆꯪꯉꯦ꯫ ꯑꯗꯣ ꯈꯥꯡꯒꯨꯝꯕ ꯑꯩꯈꯣꯏꯒꯤ ꯇꯋꯥꯒꯨꯝꯕꯗ ꯇꯧꯔꯗꯤ 30 ꯃꯤꯅꯤꯠꯁꯀꯨꯝꯕꯗꯤ ꯆꯪꯉꯤ꯫ ꯃꯥꯅ ꯈꯔ ꯇꯥꯏꯝ ꯈꯔ ꯀꯟꯖꯨꯝ ꯇꯧꯏ꯫ ꯑꯩꯒꯤ ꯄ꯭ꯔꯤ ꯍꯤꯠ ꯇꯧ ꯂꯣꯏꯔꯦ꯫ ꯑꯗꯨꯅ ꯃꯥꯏꯀ꯭ꯔꯣꯋꯦꯕꯁꯦ ꯍꯥꯡꯗꯣꯛꯑꯦ ꯑꯩꯅ꯫ ꯑꯗꯨꯒ ꯑꯩꯒꯤ ꯕ꯭ꯔꯦꯗꯁꯦ ꯍꯥꯞꯆꯤꯜꯂꯦ꯫ ꯕ꯭ꯔꯦꯗꯁꯦ ꯍꯥꯞꯆꯤꯜꯂꯒ, ꯁꯨꯃꯥꯏꯅ ꯍꯥꯞꯆꯤꯜꯂꯀꯥꯟꯗꯀꯣ, ꯑꯩꯅ 20 ꯃꯤꯅꯤꯠꯁꯀꯤ ꯊꯝꯒꯅꯤ꯫ 20 ꯃꯤꯅꯤꯠꯁ ꯄꯨꯔꯥ ꯆꯪꯗꯦ, 15 ꯃꯤꯅꯤꯠꯁꯀꯨꯝꯕꯗꯪ ꯆꯪꯉꯦ꯫ 10, ꯑꯗꯒꯤ 10 ꯑꯃ ꯇꯧꯔꯒ ꯁ꯭ꯇꯥꯔꯠ ꯇꯧꯔꯒ꯫ ꯑꯗꯣ ꯑꯩꯅ ꯉꯁꯥꯏ ꯍꯥꯏꯕꯗꯣ, ꯃꯥꯏꯀ꯭ꯔꯣꯋꯦꯕ ꯂꯩꯇ꯭ꯔꯗꯤ ꯈꯥꯡ ꯅꯠꯇ꯭ꯔꯒ ꯇꯋꯥꯒꯨꯝꯕꯗ ꯊꯨꯝ ꯍꯥꯞꯄꯒ ꯇꯧꯕꯤꯌꯣ ꯍꯥꯏꯕꯗꯣ꯫ ꯌꯥꯝ ꯂꯥꯏꯕꯅꯦ ꯑꯗꯨꯁꯨ꯫ ꯃꯌꯥꯝ ꯌꯦꯡꯕꯤꯌꯨ, ꯀꯌꯥꯝ ꯐꯖꯩꯅꯣꯅ ꯁꯦꯞꯁꯦ꯫ ꯁꯨꯃꯥꯏꯅ ꯑꯗꯨꯝ ꯃꯥꯏꯀ꯭ꯔꯣꯋꯦꯕ ꯅꯠꯇ꯭ꯔꯁꯨ ꯈꯥꯡ ꯃꯅꯨꯡꯗ ꯅꯠꯇ꯭ꯔꯒ ꯇꯋꯥ ꯃꯅꯨꯡꯗ ꯇꯧꯔꯁꯨ ꯁꯨꯃꯥꯏꯅ ꯍꯥꯡꯗꯣꯛꯑꯒ ꯃꯔꯛ ꯃꯔꯛꯇ ꯌꯦꯡꯕꯤꯒꯗꯕꯅꯤ꯫ ꯃꯊꯛꯇ ꯃꯥꯒꯤ ꯕ꯭ꯔꯥꯎꯟꯒꯤ, ꯕ꯭ꯔꯦꯗ ꯕꯟꯒꯤ ꯕ꯭ꯔꯥꯎꯟꯗꯣ ꯂꯥꯛꯀꯅꯤ, ꯑꯗꯨꯀꯥꯟꯗ ꯑꯗꯨꯝ ꯃꯨꯜꯂꯦ ꯈꯪꯒꯅꯤ꯫ ꯑꯩꯒꯤ, ꯁꯣꯔꯤ, ꯕ꯭ꯔꯦꯗꯁꯦ ꯃꯨꯜꯂꯕ ꯑꯝꯇ ꯌꯦꯡꯒꯦ꯫ ꯃꯨꯜꯂꯕ ꯃꯥꯜꯂꯦ, ꯄꯨꯔꯥ ꯕ꯭ꯔꯥꯎꯟ ꯑꯣꯏꯔꯦ, ꯄꯨꯔꯥ ꯃꯨꯜꯂꯦ꯫ ꯕ꯭ꯔꯦꯗꯀꯤ ꯄꯨꯔꯥ ꯃꯆꯨ ꯂꯥꯛꯑꯦ꯫ ꯌꯥꯝ ꯇꯞꯅ ꯄꯥꯏꯕꯤꯒꯗꯧꯅꯤ, ꯑꯁ, ꯌꯥꯝ ꯁꯥꯕ ꯄꯣꯠꯅꯤ꯫ ꯄ꯭ꯔꯦꯁꯔ ꯀꯨꯀꯔꯗ ꯈꯥꯡꯗ ꯇꯧꯔꯁꯨꯀꯣ꯫ ꯄꯨꯔꯥ ꯕ꯭ꯔꯦꯗꯀꯤ ꯃꯑꯣꯡꯗꯣ, ꯁꯦꯞꯇꯣ ꯇꯥꯔꯦ꯫ ꯍꯧꯖꯤꯛ ꯑꯩꯅ ꯇꯧꯗꯧꯁꯤ ꯃꯊꯛꯁꯤꯗ ꯊꯥꯎ ꯈꯔ ꯇꯩꯁꯟꯖꯔꯅꯤ꯫ ꯑꯩꯈꯣꯏꯒꯤ ꯕꯇꯔꯒꯨꯝꯕ ꯇꯩꯔꯁꯨ ꯌꯥꯏ, ꯑꯗꯣ ꯑꯩꯗꯤ ꯔꯤꯐꯥꯏꯟ ꯑꯣꯏꯜ ꯑꯣꯏꯅ ꯑꯗꯨꯝ ꯇꯩꯔꯅꯤ꯫ ꯁꯨꯃꯥꯏꯅ ꯇꯩꯕꯤꯔꯦꯗꯅꯀꯣ ꯐꯖꯅ꯫ ꯑꯗꯨꯒ ꯍꯦꯛ ꯁꯥꯕ ꯂꯣꯏꯕꯒ ꯆꯥꯕꯗꯗꯤ ꯀꯌꯥ ꯍꯥꯎꯇꯦ, ꯀꯟ ꯀꯟ ꯂꯥꯎꯕꯅꯦꯕ꯫ ꯑꯗꯣ ꯁꯨꯃꯥꯏꯅ ꯐꯖꯅ ꯇꯩꯕ ꯂꯣꯏꯔꯒ ꯃꯈꯨꯝ ꯑꯃꯅ ꯐꯖꯅ ꯈꯨꯝꯖꯤꯟꯕꯤꯌꯨ, ꯇꯥꯋꯦꯜ ꯅꯠꯇ꯭ꯔꯒ ꯀꯣꯟ ꯑꯆꯧꯕ ꯀꯣꯝꯄꯥꯛꯀꯨꯝꯕ ꯑꯃꯅ꯫ ꯑꯗꯨꯒ ꯄꯨꯡꯈꯥꯏꯃꯨꯛ ꯊꯝꯃꯒꯀꯣ, ꯅꯠꯇ꯭ꯔꯒ ꯄꯨꯡꯃꯨꯛ ꯊꯝꯃꯒ ꯀꯛꯑꯒ ꯆꯥꯒꯗꯕ꯫ ꯑꯩꯁꯨ ꯑꯗꯨ ꯏꯪꯕ ꯂꯣꯏꯔꯒ ꯑꯃꯨꯛ ꯎꯠꯆꯔꯛꯀꯦ꯫ ꯑꯩꯗꯤ ꯁꯤ ꯀꯣꯝꯄꯥꯛꯁꯦ ꯍꯦꯛꯇ ꯀꯨꯞꯁꯜꯂꯦ, ꯅꯟꯁꯤꯟꯗꯕꯤꯗꯀꯣ꯫ ꯑꯗꯨꯒ ꯏꯪꯊꯔꯀꯥꯟꯗ ꯑꯃꯨꯛ ꯀꯛꯀꯦ꯫ ꯑꯩꯒꯤ ꯉꯁꯥꯏ ꯕ꯭ꯔꯦꯗ ꯏꯪꯍꯟꯈꯤꯕꯗꯣ 30 ꯃꯤꯅꯤꯠꯁ ꯃꯇꯨꯡꯗ ꯍꯧꯖꯤꯛ ꯁꯨꯔꯦ, ꯏꯪꯊꯔꯦ ꯐꯖꯅ꯫ ꯑꯗꯣ ꯑꯃꯨꯛ ꯂꯧꯊꯣꯛꯑꯒ ꯀꯛꯄ ꯑꯃꯨꯛ ꯎꯠꯆꯔꯛꯀꯦ꯫ ꯀꯛꯄꯒꯤ ꯊꯕꯛꯁꯤ ꯑꯩꯒꯤ ꯍꯁꯕꯦꯟ ꯂꯥꯛꯑꯦ, ꯑꯩ ꯅꯨꯄꯥꯗ ꯑꯣꯏꯅ ꯇꯧꯍꯜꯂꯦ꯫ ꯀꯩꯅꯣ, ꯑꯩ ꯉꯁꯥꯏꯗꯩ ꯕ꯭ꯔꯦꯗ ꯁꯦꯝꯕꯗ ꯏꯁꯥꯁꯦ ꯋꯥꯔꯦ꯫ ꯌꯦꯡꯕꯤꯌꯨ ꯃꯌꯥꯝ, ꯌꯦꯡꯕꯤꯌꯨ ꯃꯌꯥꯝ, ꯀꯌꯥꯝ ꯐꯖꯅ ꯑꯣꯏꯒꯦꯗꯣ ꯌꯦꯡꯉꯨ꯫ ꯄꯨꯔꯥ ꯕ꯭ꯔꯦꯗꯀꯤ ꯁꯦꯞꯅꯤ ꯃꯥ ꯑꯣꯏꯁꯦ꯫ ꯌꯦꯡꯕꯤꯌꯨ, ꯌꯦꯡꯕꯤꯌꯨ ꯇꯨ꯫ ꯐꯖꯅ ꯑꯣꯏꯗ꯭ꯔꯁꯦ ꯍꯧꯖꯤꯛ꯫ ꯀꯌꯥꯝ ꯁꯣꯐ ꯑꯣꯏꯅꯣ ꯌꯦꯡꯕꯤꯌꯨ꯫ ꯌꯦꯡꯉꯨ, ꯀꯌꯥꯝ ꯁꯣꯐ ꯑꯣꯏꯅꯣ ꯌꯦꯡꯉꯨꯁꯦ꯫ ꯄꯨꯔꯥ ꯕ꯭ꯔꯦꯗ, ꯃꯣꯏꯒꯤ ꯕꯖꯥꯔꯒꯤ ꯕ꯭ꯔꯦꯗꯇꯨꯗ ꯍꯦꯟꯅ ꯁꯣꯐ ꯑꯣꯏꯕꯅꯤ꯫ ꯁꯤꯅꯁꯨ ꯍꯥꯏꯖꯤꯟ ꯌꯥꯝ ꯑꯣꯏꯕ, ꯃꯣꯏꯅ ꯀꯔꯤ ꯇꯧꯔꯤꯅꯣ, ꯀꯔꯤ ꯍꯥꯞꯄꯤꯅꯣꯁꯨ ꯈꯪꯗꯦ꯫ ꯑꯩꯈꯣꯏ ꯏꯁꯥꯅ ꯁꯥꯖꯔꯒ ꯏꯁꯥꯅ ꯆꯥꯖꯕ ꯍꯥꯏꯁꯦ ꯌꯥꯝ ꯐꯕ ꯄꯣꯠꯅꯤ꯫ ꯃꯌꯥꯝꯁꯨ ꯁꯦꯝꯕꯤꯌꯣ, ꯑꯗꯨꯒ ꯍꯥꯎ ꯍꯥꯎꯅ ꯆꯥꯕꯤꯌꯣ꯫ ꯑꯗꯨꯒ ꯑꯩꯒꯤ ꯆꯦꯅꯦꯜꯁꯦ ꯑꯅꯧꯕꯅꯤ, ꯁꯕꯁꯀ꯭ꯔꯥꯏꯕ ꯇꯧꯕꯤꯌꯣ꯫ ꯀꯌꯥꯝ ꯐꯖꯩꯅꯣ ꯌꯦꯡꯉꯨ ꯁꯤ ꯌꯦꯡꯉꯨ꯫ ꯃꯥꯒꯤ ꯃꯅꯨꯡꯒꯤ ꯍꯣꯜꯒꯁꯦ ꯀꯌꯥꯝ ꯐꯖꯅ ꯑꯣꯏꯔꯤꯅꯣ ꯌꯦꯡꯉꯨ ꯇꯨ꯫ ꯌꯦꯡꯕꯤꯌꯨ, ꯌꯥꯝ ꯃꯨꯟꯅ ꯌꯦꯡꯕꯤꯌꯨ꯫ ꯐꯖꯅ ꯑꯣꯏꯗ꯭ꯔꯥ? ꯌꯥꯝ ꯐꯖꯅ ꯑꯣꯏꯕꯅꯦ꯫ ꯌꯥꯝ ꯂꯥꯏꯕꯅꯦ꯫ ꯈꯥꯡꯗ ꯇꯧꯔꯁꯨ ꯌꯥꯏ, ꯄ꯭ꯔꯦꯁꯔ ꯀꯨꯀꯔꯗꯁꯨ ꯇꯧꯔꯁꯨ ꯌꯥꯏ꯫ ꯃꯌꯥꯝꯕꯨ ꯊꯥꯒꯠꯆꯔꯤ, ꯈꯨꯔꯨꯝꯖꯔꯤ꯫ ꯁꯤꯌꯥꯔ ꯇꯧꯕꯤꯌꯣ, ꯂꯥꯏꯛ ꯇꯧꯕꯤꯌꯣ꯫